ꯅꯨꯡꯁꯤꯅꯕꯗꯕꯨ ꯇꯧꯍꯩꯕ ꯇꯧꯍꯩꯗꯕ ꯂꯩꯕ꯭ꯔꯣ? ꯁꯦ, ꯑꯃꯨꯛ ꯇꯧꯍꯧꯁꯦ꯫ ꯃꯥꯏꯗ꯫ ꯃꯃꯥ! ꯍꯩꯃꯥ, ꯑꯩꯗꯤ ꯆꯣꯞꯄꯦꯗ꯫ ꯏꯆꯥꯕꯨ ꯑꯣꯛꯑꯕ꯭ꯔꯅꯦ? ꯌꯥꯝ ꯆꯥꯁꯟꯕ ꯌꯥꯗꯦ, ꯗꯦꯗꯤ꯫ ꯐꯤꯒꯔ ꯁꯦꯝꯃꯤꯅꯦ꯫ ꯑꯣ, ꯕꯦꯂꯦꯟꯁ ꯗꯥꯏꯠꯅꯤꯅꯦ꯫ ꯍꯩꯃꯥ, ꯃꯗꯨ ꯑꯃꯨꯛ ꯆꯥ ꯂꯩꯔꯕ꯭ꯔꯣ? ꯂꯣꯛ ꯊꯨꯡꯗꯅ ꯑꯔꯦꯝꯕꯗ ꯇꯣꯛ ꯇꯥꯔꯦ꯫ ꯅꯪꯕꯨ ꯍꯧꯖꯤꯛꯇꯁꯨ ꯆꯥꯛ ꯆꯥꯈꯤꯗ ꯉꯥꯏꯗꯥꯏꯅꯦ? ꯆꯦꯆꯦ ꯃꯅꯥꯛꯇ ꯆꯠꯂꯣ꯫ ꯅꯪꯗꯤ ꯆꯥꯔꯕ꯭ꯔꯥ? ꯑꯩꯅ ꯑꯃꯨꯛꯇ ꯍꯥꯟꯅ ꯆꯥꯕ ꯀꯩꯗꯧꯉꯩꯗ ꯌꯥꯎꯈ꯭ꯔꯕꯒꯦ? ꯑꯦ, ꯑꯗꯨꯗꯤ ꯈꯨꯂꯥꯡꯈꯥꯡ ꯑꯃꯨꯛꯇ ꯀꯧꯁꯦ꯫ ꯀꯩꯅꯣ? ꯑꯩꯅ ꯍꯥꯟꯅ ꯆꯥꯕ ꯇꯧꯍꯩꯗꯤꯌꯦ꯫ ꯅꯨꯡꯁꯤꯅꯕꯗꯕꯨ ꯇꯧꯍꯩꯕ ꯇꯧꯍꯩꯗꯕ ꯂꯩꯕ꯭ꯔꯣ? ꯁꯦ, ꯑꯃꯨꯛ ꯇꯧꯍꯧꯁꯦ꯫ ꯃꯥꯏꯗ꯫ ꯃꯃꯥ! ꯍꯩꯃꯥ, ꯑꯩꯗꯤ ꯆꯣꯞꯄꯦꯗ꯫ ꯁꯝ ꯌꯥꯎꯕ꯭ꯔꯥ ꯌꯦꯡꯉꯨ ꯍꯥꯏꯔꯒ, ꯃꯥꯅ ꯆꯥꯊꯣꯛꯏꯅꯤꯅꯦ꯫ ꯑꯩꯒꯤ ꯑꯅꯣꯛ꯫ ꯗꯦꯗꯤ, ꯆꯥꯛꯇ ꯁꯝ ꯌꯥꯎꯕꯁꯦ ꯗꯥꯎ ꯌꯥꯝ ꯌꯥꯏ ꯍꯥꯏꯅꯕꯅꯤꯀꯣ꯫ ꯑꯣ, ꯑꯗꯨꯃꯥꯏꯅ ꯍꯥꯏꯅꯕ꯭ꯔꯥ? ꯑꯗꯨꯏꯗꯤ ꯆꯥꯊꯣꯛꯀꯦ꯫